ꯑꯍꯥꯟꯕꯃꯛꯇꯗ ꯈ꯭ꯋꯥꯏ ꯃꯌꯥꯝꯕꯨ ꯇꯔꯥꯝꯅ ꯑꯣꯛꯆꯕ ꯂꯣꯏꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯑꯅꯧꯕ ꯋꯥꯔꯤ ꯃꯆꯥ ꯑꯃꯈꯛ ꯄꯨꯗꯨꯅ ꯂꯥꯛꯆꯔꯤ꯫ ꯋꯥꯔꯤ ꯃꯆꯥ ꯑꯁꯤꯒꯤ ꯃꯃꯤꯡꯅ ꯍꯤꯡꯖꯅꯤꯡꯕꯗꯒꯤ ꯍꯦꯟꯀꯠꯅꯤꯡꯕꯅ꯫ ꯋꯥꯔꯤ ꯃꯆꯥ ꯑꯁꯤꯒꯤ ꯑꯏꯕꯤꯅ ꯔꯥꯖꯀꯨꯃꯥꯔꯤ ꯍꯦꯃꯥꯕꯇꯤ ꯗꯦꯕꯤ꯫ ꯋꯥꯔꯤ ꯃꯆꯥ ꯑꯁꯤ ꯍꯧꯖꯤꯛ ꯃꯌꯥꯝ ꯄꯨꯟꯅ ꯇꯥꯃꯤꯟꯅꯔꯁꯤ꯫ ꯇꯣꯉꯥꯟ ꯆꯥꯕ ꯃꯇꯨꯡ ꯆꯍꯤ ꯑꯅꯤꯃꯨꯛꯇꯤ ꯋꯥꯔꯕꯁꯨ ꯋꯥꯅ ꯁꯤꯟꯅꯕ ꯀꯣꯟꯅꯈꯤ꯫ ꯆꯍꯤ 4ꯃꯨꯛ ꯁꯨꯔꯛꯂꯕ ꯑꯗꯨꯋꯥꯏꯗꯗꯤ ꯍꯥꯏꯅꯤꯡꯉꯥꯏ ꯂꯩꯇꯅ ꯋꯥꯕ ꯍꯦꯟꯒꯠꯂꯛꯈꯤ꯫ ꯈꯖꯤꯛꯇꯪ ꯀꯥꯟꯅꯅꯕ ꯐꯪꯒꯗ꯭ꯔꯥ ꯈꯟꯗꯨꯅ ꯊꯤꯀꯥ ꯃꯆꯥ ꯑꯃꯒꯤ ꯁꯤꯌꯥꯔ ꯌꯥꯎꯔꯨꯕꯗꯨꯁꯨ ꯄꯨꯔꯨꯕ ꯁꯦꯟꯐꯝꯗꯒꯤ ꯁꯦꯟꯗꯣꯏꯅ ꯍꯦꯟꯇꯣꯛꯈꯤꯗꯨꯅ ꯂꯩꯖꯔꯝꯕ ꯁꯅꯥ ꯀꯥꯏꯔꯒ ꯃꯔꯨꯞ ꯃꯆꯥ ꯑꯃꯒꯤ ꯁꯦꯟꯐꯝꯗꯨꯒ ꯄꯨꯁꯤꯟꯗꯨꯅ ꯎꯆꯤꯟ ꯅꯥꯆꯤꯟꯅ ꯁꯤꯡꯈꯤ꯫ ꯕꯤꯜꯗꯤ ꯉꯁꯤ ꯐꯥꯎꯕ ꯐꯪꯗ꯭ꯔꯤ꯫ ꯀꯥꯟꯇ ꯁꯨꯐꯝ ꯅꯣꯝꯐꯝ ꯈꯪꯗꯕ, ꯁꯦꯟꯊꯣꯛ ꯂꯝꯕꯤ ꯂꯩꯇꯕꯒ ꯉꯥꯎꯆꯠꯅꯕ ꯃꯔꯛꯇ ꯃꯆꯥ ꯑꯅꯤꯒꯤ ꯍꯦꯟꯒꯠꯂꯛꯂꯤꯕ ꯕꯥꯔꯁꯤꯗ ꯑꯃꯨꯛꯀ ꯍꯦꯟꯅ ꯑꯋꯥꯕ ꯑꯣꯏꯔꯛꯏ꯫ ꯆꯦꯡꯗꯨ ꯅꯨꯃꯤꯠ ꯅꯤꯅꯤ ꯍꯨꯝꯅꯤꯗꯤ ꯀꯣꯟꯅꯔꯒꯅꯤ ꯈꯟꯅꯔꯤꯉꯩ ꯃꯆꯥ ꯑꯄꯤꯛꯄꯗꯨ ꯃꯁꯥ ꯀꯟꯅ ꯁꯥꯒꯠꯂꯛꯏ꯫ ꯍꯤꯗꯥꯛ ꯂꯩꯅꯕ ꯂꯨꯄꯥ 50ꯗꯪ ꯌꯥꯝꯅ ꯗꯔꯀꯥꯔ ꯂꯩꯔꯛꯏ꯫ ꯏꯕꯦꯇꯣꯝꯕꯤ ꯃꯈꯨꯠꯇ ꯄꯩꯁꯥꯁꯨ ꯂꯨꯄꯥ 1 ꯐꯥꯎꯕ ꯂꯩꯇꯦ꯫ ꯁꯨꯞꯅꯒꯤ ꯅꯨꯃꯤꯠ ꯅꯤꯅꯤꯗꯪ ꯊꯪꯕꯤꯅꯕ ꯑꯃꯇꯪ ꯂꯩꯔꯕꯗꯤ ꯃꯥꯅ ꯁꯥꯖꯕ ꯐꯅꯦꯛ ꯌꯣꯟꯈꯤꯕꯒꯤ ꯄꯩꯁꯥꯗꯨ ꯍꯪꯆꯤꯠꯇꯤ ꯁꯣꯏꯗꯅ ꯄꯤꯔꯛꯀꯅꯤ ꯍꯥꯏꯕꯅꯤ꯫ ꯃꯗꯨꯅ ꯁꯤꯡꯕ ꯌꯥꯅꯤ꯫ ꯑꯃꯗ ꯍꯪꯒꯗꯕꯗꯨ ꯃꯄꯥꯝꯗ ꯑꯣꯏꯅ ꯍꯪꯉꯨꯕꯅ ꯐꯔꯅꯤ ꯈꯟꯕ ꯋꯥꯈꯜ ꯑꯃꯗꯒꯤ ꯐꯤ ꯍꯣꯡꯇꯣꯛꯄ ꯍꯧꯔꯛꯄꯗ ꯃꯈꯥꯔꯣꯝꯒꯤ ꯑꯕꯣꯛꯆꯥ ꯍꯦꯛ ꯆꯪꯂꯛꯏ꯫ ꯂꯨꯄꯥ 50 ꯈꯛꯀꯤꯕꯨ ꯏꯁꯨꯅ ꯀꯔꯤꯒꯤ ꯅꯄꯥꯝ ꯑꯃꯨꯛ ꯌꯧꯗꯣꯏꯅꯣ? ꯑꯕꯣꯛꯀꯤ ꯂꯩꯕꯒꯤ ꯍꯦꯛ ꯄꯤꯔꯛꯎ꯫ ꯂꯦꯝꯅ ꯐꯪꯕꯒꯨꯝ ꯏꯕꯦꯇꯣꯝꯕꯤ ꯄꯨꯡꯌꯥꯡ ꯌꯥꯡꯖꯩ꯫ ꯑꯍꯤꯡꯗꯨ ꯏꯕꯦꯇꯣꯝꯕꯤ ꯇꯨꯝꯕ ꯌꯥꯗꯦ꯫ ꯃꯆꯥꯗꯨꯁꯨ ꯁꯥꯒꯠꯄꯗꯤ ꯈꯔ ꯍꯟꯊꯔꯦ꯫ ꯃꯆꯥꯕꯨ ꯅꯥꯟꯕꯤꯗꯨꯅ ꯑꯃꯨꯛ ꯐꯝ, ꯉꯥꯏꯍꯥꯛ ꯑꯃꯨꯛ ꯍꯤꯞ ꯇꯧꯗꯨꯅ ꯕꯨꯙꯤ ꯊꯣꯛꯇ꯭ꯔꯕ ꯋꯥꯈꯜ ꯀꯌꯥ ꯄꯪꯈꯟꯗ ꯈꯜꯂꯤ꯫ ꯑꯁꯨꯝꯅ ꯍꯤꯡꯂꯤꯕ ꯃꯍꯤꯡꯁꯤꯅ ꯀꯔꯝꯅ ꯃꯤꯃꯥꯟꯅꯕ ꯉꯝꯂꯛꯀꯅꯤ? ꯀꯔꯤ ꯎꯄꯥꯏ ꯂꯩ? ꯀꯥꯟꯇꯅ ꯁꯨꯒꯗꯕ ꯊꯕꯛꯅ ꯀꯔꯤꯅꯣ? ꯇꯝꯕ ꯌꯥꯕ ꯃꯍꯩ ꯇꯝꯂꯨꯔꯦ꯫ ꯏꯟꯖꯤꯅꯤꯌꯥꯔ ꯄꯥꯁ ꯇꯧꯔꯦ꯫ ꯊꯕꯛ ꯐꯪꯗꯗꯨꯅ ꯂꯩꯔꯤꯕꯅꯤ꯫ ꯔꯤꯛꯁꯣ ꯊꯧꯒꯗ꯭ꯔꯥ? ꯂꯩꯄꯥꯛ ꯍꯣꯟꯒꯗ꯭ꯔꯥ? ꯃꯗꯨꯁꯨ ꯑꯣꯏꯊꯣꯛꯄ ꯌꯥꯒꯗ꯭ꯔꯥ? ꯅꯣꯡꯃꯗ ꯂꯨꯄꯥ 10ꯗꯪ ꯑꯣꯏꯔꯕꯁꯨ ꯐꯪꯕ ꯌꯥꯕ ꯊꯕꯛ ꯀꯔꯤ ꯂꯩ? ꯈꯜꯂꯨꯕꯗ ꯍꯦꯟꯅ ꯕꯨꯙꯤ ꯃꯝꯂꯛꯏ꯫ ꯀꯞꯅꯤꯡꯕꯅ ꯊꯥꯖꯤꯟ ꯊꯨꯝꯀꯠꯂꯛꯏ꯫ ꯁꯨꯠ ꯀꯞꯂꯝꯕꯗꯒꯤ ꯄꯦꯟꯅꯕ ꯀꯞꯊꯣꯔꯛꯏ꯫ ꯈꯟꯕ ꯃꯈꯩ ꯈꯜꯂꯒ ꯇꯧꯐꯝ ꯈꯪꯂꯛꯇ꯭ꯔꯕ ꯃꯇꯝꯗ ꯄꯦꯟꯅ ꯀꯞꯊꯣꯛꯆꯕꯅ ꯉꯥꯏꯍꯥꯛ ꯄꯣꯊꯥꯐꯝ ꯑꯣꯏꯔꯛꯏ꯫ ꯀꯥꯟꯇꯁꯨ ꯇꯧꯐꯝ ꯈꯪꯗꯦ꯫ ꯑꯩꯃꯨꯛ ꯃꯃꯜ ꯌꯥꯎꯗꯕ ꯃꯤꯁꯤꯕꯨ ꯂꯩꯔꯝꯈꯤꯒꯗ꯭ꯔꯥ ꯇꯠꯇꯅ ꯈꯜꯂꯤ꯫ ꯁꯥꯃꯨ ꯃꯈꯣꯡꯗ ꯊꯕꯛ ꯁꯨꯅꯕ ꯉꯥꯏꯔꯤꯕꯁꯤꯡꯗꯨꯅ ꯃꯉꯣꯟꯗꯒꯤ ꯍꯦꯟꯅ ꯃꯔꯥꯏꯕꯛ ꯐꯩ ꯈꯜꯂꯤ꯫ ꯃꯥꯅ ꯃꯗꯨ ꯉꯝꯗ꯭ꯔꯤꯕꯁꯤ ꯄꯥꯡꯗꯕꯅꯤ ꯈꯜꯂꯤ꯫ ꯄꯥꯡꯗꯕꯗꯨꯕꯨ ꯅꯝꯍꯠꯄ ꯉꯝꯕ ꯃꯥꯒꯤ ꯊꯧꯅꯥꯁꯨ ꯇꯁꯦꯡꯅ ꯂꯩꯇꯦ꯫ ꯃꯁꯥꯅ ꯌꯥꯖꯩ꯫ ꯀꯨꯏꯔꯕꯒꯤ ꯇꯨꯡꯗ ꯊꯤꯀꯥꯒꯤ ꯄꯩꯁꯥ ꯃꯆꯤꯠ ꯈꯔ ꯐꯪꯕ ꯌꯥꯕꯒꯤ ꯄꯥꯎ ꯂꯥꯛꯄꯗꯒꯤ ꯀꯥꯟꯇ ꯑꯁꯥ ꯃꯆꯥ ꯑꯃ ꯎꯔꯛꯏ꯫ ꯌꯨꯝꯗ ꯇꯨꯃꯤꯟꯅ ꯁꯨꯕ ꯌꯥꯕ ꯊꯕꯛ ꯑꯃ ꯑꯣꯏꯅ ꯒꯝꯂꯥ ꯑꯍꯩꯕ ꯁꯥꯒꯦ ꯈꯜꯂꯤ꯫ ꯆꯪꯒꯗꯕ ꯃꯆꯥꯛ ꯈꯨꯗꯤꯡꯃꯛꯀꯤ ꯆꯪꯒꯗꯕ ꯄꯩꯁꯥꯒꯤ ꯑꯪꯀ ꯍꯣꯠꯂꯤ꯫ ꯒꯝꯂꯥ ꯑꯃꯗ ꯂꯨꯄꯥ 10 ꯌꯣꯜꯂꯕꯗꯤ ꯌꯥꯔꯦ꯫ ꯐꯣꯜ ꯄꯨꯊꯣꯛꯏ꯫ ꯅꯨꯃꯤꯗꯥꯡ ꯋꯥꯏꯔꯝꯗꯨ ꯀꯥꯟꯇ ꯃꯥꯅ ꯇꯧꯒꯗꯕ ꯊꯕꯛꯀꯤ ꯃꯔꯝꯗ ꯋꯥꯈꯜ ꯏꯔꯥꯡ ꯂꯥꯡꯅ ꯇꯨꯃꯤꯟꯅ ꯐꯝꯂꯤꯉꯩ ꯁꯥꯒꯩꯒꯤ ꯏꯅꯦ ꯊꯔꯣ ꯉꯧꯕꯤ ꯂꯥꯛꯏ꯫ ꯃꯈꯨꯔꯥ ꯑꯇꯣꯟꯕꯒꯤ ꯏꯃꯨꯡꯗ ꯆꯪꯈꯤ꯫
Kayang kuirabuna khongde ine tharo ngobina ngang tholai tha ani farakadore dukan ama hangliba dukan taruk sigi baran ngakdani yauriba marup singse dukan amagidi bara lakdrabanina hinsa ama kayraklabanine kantana sat hangtoki ine gi dukalo hangibabo hoine kana no khara taraune phangge habudi panglai maraiba aluda midadu khara yengdadi hek pamdaba bara matam sana piba ngamoidaba leitraga warega tawgadaba tinaba nungaidabudidi kaidawruni kantana phagiyoi kariyoi yang na hairai ai hekta phamlagine khangde nang lamira phagadaba bara nungaigadaba harisini aigidi tuna thiribani kanta ibetumbi manakta chanaktuna wafamdu tanai animak wakan manare asagi mangal lai tha sigi manungda thikagi paisa lupa lising kunmuk panggadaba laire maduna lalonsen oirasi lising kun deposit tawgadabaduna sana macha kharachi kaithoklaga awat paduna sendoi kabida puba lepnare dukan phamba tha phagadaba numit tarukni chapchana watlingaidagi baragi paisa jama tawchinna thami bara nungaigadaba haikhabadu ningsingnei makoi ani thawai yauna khanai pot sitpa sitaba paisa leiba leitaba maduna tongan wafamni tang manga da phamma hawbani tang manga da bara piba soiba yade thajaba manghanba yade awa ana leita lairabagi wari puduna lakpa mibu kayam toina lahaningadage hek ubada thamoi sonthai mayok nungde haiduna leitok ingadaba ngaktani miyoibagi hauna sani adubu semjin sajinduna mayok nabatai loinaba nungai tinaba yai hainaba nungdrabasu nuksinana ngandrabasu ngangchinana chawkhat lambida laknaba lambi semba haurai karigumba thadasu bara piningai sudrabada mingondagi taruk kabida puraga pibasu yawi पुथा किनी पाखत्सबना दुकानदगी लौथोकपा इमुंगी दरगा ओइबा पोट फाउबा तोंगान बसंगाउदगी लौथोकलगा दुकान बाकी सिदा थादजै नोंमा मनांग नुपी अतोनबिदु मचेगी दुकान जेंगबोइना लाई दुकान गी अवाट आपा हापथोक हापसिनगी खनन नाइनब मरक्तदा मसिमजो हारि इचे दुकान फंबा हाइजिसु मिरक तिनबा हौरबनी लेते हाइदुना लेतबदु तब ताखै उथोकपसु यापोते मीनु उसिलोय नंगक कासु ननाजु सना मचत अमा पक्तबा नंगना पोट थादोक थाजिंदा नोंग फादोक लुपा यांखै दंग चामा दंग ngaगे हाइरुबदा मचुक पैथोक तौदनी अखोई बेंबेंगी सन अनि मखाई lik mari machadu upuda sum leidau charu nang sinaro nu macha amakak thinba sangkhai chaning taruki aigi nanapido chinaro maruk macha ama rausilasi nangi oisu aigi oisu inthok insin tongnanaba khangaude sahi ama hek olakpa matungda khanghaudana bara lupa chani hengkat ani hairai sahi ani ahungi matungdadi khupa leinarakuna bara phaubudi piba konarani khanjarabasu haujik makti konaba ngamjibani matam khara hindi khinu haijaji khanai hengkat pangamba mida phamanjarage haraklabadi hengkat hauba tabani lepnai numit tabadi kuijiba chap chana di mamlaba matam maduaida kanta pung inung nungaitana dukan pareng leibudu haipet yengna ngahau thorai
ꯏꯅꯦ ꯊꯔꯣꯅ ꯗꯨꯀꯥꯟ ꯑꯆꯧꯕꯁꯤꯡꯗꯨꯗ ꯆꯪꯗꯨꯅ ꯕꯔꯥ ꯊꯧꯕ ꯑꯣꯏꯅ ꯉꯥꯡꯅꯔꯤꯕꯁꯤꯡꯗꯨ ꯇꯥꯏ꯫ ꯗꯨꯀꯥꯟ ꯃꯄꯨꯗꯨꯅ ꯈꯨꯝꯃꯤ, ꯄꯣꯠ ꯁꯤꯠꯃꯟꯗꯗꯅ ꯎꯄꯥꯏ ꯂꯩꯇ ꯇꯧꯕꯅꯤ, ꯃꯊꯪꯒꯤ ꯊꯥꯗ ꯁꯣꯏꯗꯅ ꯄꯤꯖꯔꯒꯦ꯫ ꯇꯧꯅꯨ, ꯊꯥ 4 ꯐꯥꯔꯛꯑꯦ, ꯁꯤꯕꯨ ꯍꯧꯅꯕ꯭ꯔꯣ? ꯁꯥꯎꯕꯤꯅꯨ ꯏꯟꯗꯣꯟ, ꯃꯊꯪ ꯊꯥꯗ ꯊꯥ 2ꯒꯤ ꯄꯨꯟꯅ ꯏꯟꯈꯠꯆꯔꯒꯦ꯫ ꯊꯪꯅꯕ ꯊꯥꯗ ꯑꯃꯨꯛ ꯂꯣꯏꯅ ꯁꯦꯡꯗꯣꯛꯅꯕ ꯇꯧꯖꯔꯒꯦ꯫ ꯍꯣꯏꯅꯦ, ꯄꯣꯠꯅ ꯁꯤꯠꯇꯦ ꯍꯥꯏꯔꯕꯅꯤꯅ ꯈꯔ ꯌꯦꯡꯅꯔꯕ ꯍꯥꯏꯗꯨꯅꯤ, ꯁꯣꯏꯗꯅꯕꯗꯤ ꯍꯣꯠꯅꯧꯀꯣ꯫ ꯗꯨꯀꯥꯟ ꯈꯨꯗꯤꯡꯃꯛ ꯄꯥꯎꯈꯨꯝ ꯏꯃꯥꯟ ꯃꯥꯟꯅꯍꯧꯏ꯫ ꯀꯥꯟꯇ ꯃꯥꯒꯤ ꯗꯨꯀꯥꯟꯗ ꯑꯃꯨꯛ ꯆꯪꯂꯛꯇꯨꯅ ꯉꯥꯏꯍꯥꯛ ꯐꯝꯊꯩ꯫ ꯏꯅꯦ ꯊꯔꯣꯅ ꯅꯣꯛꯇꯨꯅ ꯆꯪꯂꯛꯂꯒ ꯗꯨꯀꯥꯟ ꯊꯟꯕ ꯃꯥꯟꯕ ꯁꯔꯥ ꯁꯟꯗꯨꯅ ꯊꯝꯖꯔꯤꯕ ꯄꯣꯠ ꯈꯔꯗꯨ ꯅꯨꯡꯉꯥꯏꯅ ꯌꯦꯡꯂꯗꯨꯅ ꯍꯥꯏꯔꯛꯏ, ꯀꯥꯟꯇꯣ, ꯅꯪꯒ ꯏꯕꯦꯇꯣꯝꯕꯤꯒꯗꯤ ꯗꯨꯀꯥꯟ ꯐꯝꯕꯗꯒꯤ ꯅꯁꯛ ꯅꯁꯨ ꯊꯣꯔꯛꯑꯦ ꯏꯕꯨꯡꯉꯣ꯫ ꯅꯪꯗꯤ ꯔꯥꯁꯤ ꯐꯕꯅꯔꯥ ꯃꯤꯅ ꯅꯨꯡꯁꯤꯕꯤꯕꯅꯔꯥ, ꯃꯤ ꯄꯨꯝꯅꯃꯛꯅ ꯄꯣꯠ ꯁꯤꯠꯇ꯭ꯔꯁꯨ ꯅꯪꯗꯤ ꯑꯗꯨꯝ ꯁꯤꯠꯂꯤ꯫ ꯅꯪꯅ ꯔꯥꯁꯤ ꯐꯕꯒ ꯗꯨꯀꯥꯟ ꯃꯐꯝ ꯐꯕꯒ ꯄꯨꯜꯂꯕ ꯍꯥꯏꯗꯨ ꯑꯣꯏꯔꯦꯍꯦ ꯏꯕꯣ꯫ ꯏꯕꯦꯇꯣꯝꯕꯤꯁꯨ ꯀꯌꯥ ꯊꯨꯅ ꯃꯉꯛꯇ ꯃꯅꯥꯗ ꯁꯅꯥ ꯃꯆꯥ ꯑꯃꯃꯝ ꯄꯛꯆꯕ ꯉꯝꯒꯗꯒꯦꯁꯦ꯫ ꯏꯃꯥ ꯏꯄꯦꯝꯃ, ꯋꯥꯍꯦꯡꯕꯝꯒꯤ ꯅꯟꯗꯣ ꯃꯇꯩ ꯃꯅꯥꯎꯅ 90,000 ꯗꯤꯄꯣꯖꯤꯠ ꯇꯧꯔꯒꯦ, ꯚꯔꯥꯁꯨ ꯍꯦꯟꯒꯦ, ꯐꯝꯍꯟꯖꯔꯒꯦꯅ ꯑꯃꯨꯛ ꯇꯣꯏꯕ ꯈꯨꯝꯐꯝ ꯈꯪꯗ꯭ꯔꯕꯅꯤ꯫ ꯑꯩꯅ ꯙꯔꯃ ꯅꯠꯇꯕ ꯇꯧꯔꯣꯏ ꯍꯥꯏꯗꯅ ꯂꯩꯊꯣꯛꯏꯕꯅꯤꯅꯦ꯫ ꯀꯗꯥꯏ ꯏꯅꯦ ꯂꯥꯛꯏꯉꯩꯁꯤꯗ ꯄꯨꯈ꯭ꯔꯒꯦꯗꯅ꯫ ꯍꯟꯗꯛ ꯊꯥꯗꯒꯤ ꯑꯣꯏꯔꯝꯒꯅꯤꯅꯦ ꯑꯩꯅ ꯍꯥꯏꯈꯤꯕꯗꯣ꯫ ꯀꯥꯟꯇ ꯋꯥ ꯃꯈꯥ ꯇꯥꯕ ꯉꯝꯗꯦ, ꯂꯨꯄꯥ 200 ꯍꯦꯟꯒꯠꯇꯨꯅ ꯚꯔꯥ ꯄꯤꯈꯤ꯫ ꯅꯣꯡꯃ ꯅꯤꯅꯤ ꯂꯩꯔꯒ ꯀꯥꯟꯇꯅ ꯊꯪꯅꯕ ꯗꯨꯀꯥꯟꯁꯤꯡꯗ ꯚꯔꯥꯒꯤ ꯃꯇꯥꯡꯗ ꯍꯧꯗꯣꯛꯂꯨꯏ꯫ ꯈ꯭ꯋꯥꯏꯗꯒꯤ ꯆꯥꯎꯅ ꯐꯝꯂꯤꯕ ꯗꯨꯀꯥꯟ ꯃꯄꯨꯗꯨꯅ ꯍꯥꯏꯔꯛꯏ, ꯍꯧꯖꯤꯛ ꯃꯇꯝꯁꯤꯗꯤ ꯏꯕꯨꯡꯉꯣ, ꯃꯤꯅ ꯈꯤꯇꯪ ꯅꯨꯡꯉꯥꯏꯕ ꯆꯥꯎꯈꯠꯄꯕꯨ ꯎꯔꯕꯗꯤ ꯅꯤꯌꯝ ꯆꯨꯝꯕ ꯂꯥꯟꯕ ꯈꯪꯗꯦ꯫ ꯃꯥꯅ ꯉꯝꯕ ꯁꯛꯇꯤ ꯁꯤꯖꯤꯟꯅꯗꯨꯅ ꯃꯤꯒꯤ ꯃꯄꯣꯠ ꯃꯔꯟꯗꯣ ꯃꯈꯣꯏꯒꯤ ꯑꯣꯏꯍꯧꯔꯒꯦ, ꯁꯤ ꯉꯥꯛꯇꯅꯤ꯫ ꯄꯣꯠꯀꯥꯁꯤ ꯃꯄꯥꯟꯗ ꯑꯔꯩꯕ ꯃꯈꯩ ꯊꯦꯡꯗꯨꯅ ꯊꯝꯕꯒ ꯌꯥꯄꯣꯠ ꯅꯠꯇꯦ, ꯃꯃꯤꯠ ꯆꯥꯎꯈꯤꯗꯧꯔꯤꯕꯅꯤ꯫ ꯑꯩꯈꯣꯏ ꯅꯨꯄꯤꯍꯣꯏ ꯂꯤꯛ ꯃꯔꯤ ꯑꯐꯧꯕ ꯀꯥꯗꯨ ꯁꯤꯖꯅꯤꯡꯕ ꯀꯧꯕꯅꯤꯅ ꯅꯣꯡ ꯐꯥꯗꯣꯛ ꯁꯤꯔꯒ ꯗꯨꯀꯥꯟ ꯊꯣꯛꯆꯔꯛꯄꯗꯨ ꯏꯟꯗꯣꯟ ꯊꯣꯔꯛꯄ ꯎꯔꯗꯤ ꯂꯧꯊꯣꯛꯂꯒ ꯎꯔꯤꯛ ꯑꯃ ꯍꯨꯛꯆꯜꯂꯤꯕꯅꯤ꯫ ꯇꯧꯁꯤꯟꯅꯕ ꯈꯔ ꯌꯥꯎꯗꯕ ꯌꯥꯄꯣꯠꯇꯦ, ꯀꯔꯕꯥꯔ ꯍꯩꯇꯕ ꯌꯥꯗꯕꯅꯤꯅꯦ ꯃꯇꯝꯁꯦ꯫ ꯆꯥꯎꯈꯠ ꯂꯝꯕꯤꯗ ꯂꯥꯛꯅꯕ ꯇꯧꯁꯤꯟꯅꯕ ꯈꯔ ꯌꯥꯎꯗꯕ ꯌꯥꯗꯦ ꯍꯥꯏꯕ ꯃꯟꯇ꯭ꯔꯁꯤ ꯀꯥꯟꯇꯁꯨ ꯁꯤꯖꯤꯟꯅꯒꯦ ꯈꯜꯂꯤ, ꯀꯅꯥ ꯈꯪꯍꯟꯗꯅ꯫ ꯑꯗꯨꯕꯨ ꯃꯟꯇ꯭ꯔꯗꯨ ꯃꯊꯛ ꯃꯈꯥ ꯑꯣꯟꯅꯔꯝꯂꯦ ꯍꯥꯏꯕ ꯇꯁꯦꯡꯅ ꯈꯪꯂꯕꯁꯨ ꯑꯃꯨꯛ ꯁꯦꯝꯗꯣꯛꯀꯦ ꯈꯜꯂꯨꯕ ꯉꯝꯗꯕꯁꯤꯅ ꯍꯤꯡꯖꯒꯦ ꯍꯥꯏꯕꯁꯤꯡꯒꯤ ꯂꯝꯕꯤ ꯊꯜꯂꯛꯂꯤ ꯍꯦꯟꯒꯠꯅꯤꯡꯕꯁꯤꯡꯅ꯫ ꯃꯇꯥꯡ ꯑꯁꯤꯗ ꯋꯥꯔꯤ ꯑꯁꯤ ꯂꯣꯏꯁꯤꯟꯖꯔꯦ꯫ ꯈ꯭ꯋꯥꯏ ꯄꯨꯅꯃꯛꯄꯨ ꯊꯥꯒꯠꯆꯔꯤ꯫